ꯃꯌꯥꯝꯕꯨ ꯇꯔꯥꯝꯅ ꯑꯩꯒꯤ ꯃꯨꯛꯕꯥꯡꯁꯤ ꯑꯍꯜ ꯂꯃꯟꯁꯤꯡꯅ ꯆꯥꯅꯔꯝꯕ ꯆꯤꯟꯖꯥꯛꯇ ꯌꯨꯝꯐꯝ ꯑꯣꯏꯔꯒ ꯇꯧꯖꯕꯅꯤ. ꯁꯥ ꯎꯆꯦꯛ ꯌꯥꯎꯖꯗꯦ. ꯉꯁꯤꯒꯤ ꯏꯟꯁꯥꯡꯁꯤ ꯄꯥꯛꯅꯝ ꯑꯃꯒ ꯏꯔꯣꯝꯕ ꯑꯃꯒ ꯇꯧꯖꯔꯦ. ꯑꯗꯨ ꯆꯥꯕ ꯍꯧꯖꯔꯒꯦ. ꯉꯁꯤꯒꯤ ꯏꯟꯁꯥꯡꯁꯤ ꯆꯥꯎꯅ ꯍꯥꯏꯕꯤꯔꯛꯂꯤꯕꯁꯤ ꯑꯩꯒꯤ ꯏꯆꯥꯅꯨꯄꯥ ꯅꯤꯔꯟ ꯈꯨꯃꯟ ꯑꯃꯁꯨꯡ ꯑꯩꯒꯤ ꯏꯆꯥꯅꯨꯄꯤ ꯎꯔꯃꯤꯂꯥ ꯃꯣꯏꯔꯥꯡꯊꯦꯝ ꯃꯈꯣꯏ ꯑꯅꯤꯅ ꯍꯥꯏꯔꯛꯄꯗꯒꯤ ꯆꯥꯖꯕꯅꯤ. ꯅꯤꯔꯟ ꯈꯨꯃꯟꯅ ꯍꯥꯏꯔꯛꯏꯕꯁꯤꯗꯤ ꯌꯥꯝ ꯀꯨꯏꯔꯦ. ꯑꯗꯨꯕꯨ ꯑꯩꯅ ꯆꯥꯕꯁꯤ ꯁꯨꯝ ꯐꯔꯛ ꯇꯥꯅ ꯇꯧꯕꯅꯤ. ꯉꯁꯤꯗꯤ ꯆꯥꯖꯔꯦ ꯏꯆꯥꯅꯨꯄꯥꯒ ꯏꯆꯥꯅꯨꯄꯤꯒꯅ ꯍꯥꯏꯕꯤꯔꯛꯄꯗꯒꯤ. ꯏꯆꯥꯅꯨꯄꯥ ꯅꯤꯔꯟ ꯈꯨꯃꯟꯅ ꯊꯥꯕꯤꯔꯛꯂꯤꯕ ꯃꯦꯁꯦꯖꯁꯤꯅ ꯄꯥꯕꯨꯡ ꯄꯥꯛꯅꯝ ꯑꯝꯇ ꯆꯥꯔꯛꯑꯣ ꯍꯥꯏ. ꯑꯗꯨꯒ ꯏꯆꯥꯅꯨꯄꯤ ꯎꯔꯃꯤꯂꯥ ꯃꯣꯏꯔꯥꯡꯊꯦꯝꯅ ꯍꯥꯏꯕꯤꯔꯛꯂꯤꯕꯁꯤꯅ ꯄꯥꯕꯨꯡ ꯏꯔꯣꯝꯕꯒ ꯄꯥꯛꯅꯝꯒ ꯆꯥꯕꯤꯔꯛꯑꯣ ꯍꯥꯏ. ꯑꯗꯨ ꯏꯆꯥꯅꯨꯄꯥꯒ ꯏꯆꯥꯅꯨꯄꯤꯒꯅ ꯍꯥꯏꯔꯛꯄꯒꯤ ꯃꯇꯨꯡ ꯏꯟꯅ ꯉꯁꯤꯁꯤ ꯏꯔꯣꯝꯕꯒ ꯄꯥꯛꯅꯝꯒꯁꯤ ꯆꯥꯖꯔꯦ. ꯌꯥꯝ ꯍꯥꯎꯏ. ꯏꯆꯥꯅꯨꯄꯥꯁꯨ ꯏꯆꯥꯅꯨꯄꯤꯁꯨ ꯑꯅꯤꯃꯛ ꯃꯥꯡꯒꯣꯜ ꯑꯣꯏꯌꯨ, ꯄꯨꯟꯁꯤ ꯅꯨꯡꯁꯥꯡꯉꯨ, ꯅꯥꯗ ꯌꯦꯛꯇꯕ ꯑꯣꯏꯌꯨ. ꯏꯆꯥꯅꯤꯅ ꯏꯟꯁꯥꯡ ꯑꯍꯥꯎꯕ ꯑꯃ ꯍꯥꯏꯕꯤꯔꯛꯄꯒꯤ.
लोरे चाबा याम हावरे ngasiꯒꯤꯗꯃꯛꯇꯗꯤ ꯃꯇꯥꯡ ꯑꯁꯤꯗ ꯃꯌꯥꯝꯗꯒꯤ ꯀꯥꯏꯅꯅꯕ ꯕꯤꯗꯥꯏ ꯂꯧꯖꯒꯦ ꯕꯥꯏ